ꯖꯦꯒ꯭ꯂꯥ ꯐꯤꯂꯝ ꯄ꯭ꯔꯣꯗꯛꯁꯟ ꯑꯁꯤꯒꯤ ꯅꯣꯡꯖꯥꯕꯤ ꯍꯥꯏꯔꯤꯕ ꯐꯤꯂꯝ ꯑꯁꯤꯒꯤ ꯑꯩꯅ ꯀꯨꯝꯖꯔꯤꯕ ꯔꯣꯜ ꯑꯁꯤ ꯃꯅꯦ ꯑꯃꯒꯤ ꯔꯣꯜꯅꯤ ꯐꯤꯂꯝ ꯑꯁꯤꯒꯤ ꯁꯨꯇꯤꯡ ꯇꯧꯕ ꯃꯇꯝꯗ ꯍꯥꯏꯕꯗꯤ ꯌꯥꯝ ꯅꯨꯡꯉꯥꯏꯕ ꯌꯥꯝ ꯏꯆꯝ ꯆꯝꯅ ꯑꯩ ꯂꯣꯏꯅꯔꯤꯕ ꯑꯥꯔꯇꯤꯁꯁꯤꯡꯁꯤꯒ ꯂꯣꯏꯅꯕ ꯃꯇꯝꯗ ꯌꯥꯝꯅ ꯍꯥꯏꯗꯤ ꯐ꯭ꯔꯤ ꯐ꯭ꯔꯦꯡ ꯑꯣꯏꯅ ꯌꯥꯝ ꯏꯃꯨꯡ ꯃꯅꯨꯡ ꯑꯃꯠꯇꯅꯤ ꯍꯥꯏꯕꯒꯤ ꯁ꯭ꯇꯥꯏꯜꯗ ꯂꯣꯏꯅꯕꯁꯦ ꯑꯩꯒꯤ ꯊꯃꯣꯏꯗ ꯌꯥꯝ ꯅꯨꯡꯉꯥꯏꯕ ꯐꯥꯎꯖꯩ ꯉꯁꯤꯒꯤ ꯅꯨꯃꯤꯠꯁꯤꯗꯗꯤ ꯑꯩꯒꯤ ꯅꯝꯕꯒꯤ ꯆꯥꯡ ꯂꯣꯏꯖꯔꯦ ꯑꯗꯨꯒ ꯑꯩꯅ ꯃꯃꯥꯡꯗ ꯐꯤꯂꯝ ꯑꯗꯒꯤ ꯁꯣꯔꯠ ꯐꯤꯂꯝ ꯀꯔꯤ ꯀꯔꯥ ꯃꯌꯥꯝ ꯈꯔ ꯌꯥꯎꯖꯕꯁꯤꯗ ꯁꯨꯝ ꯊꯦꯡꯅꯔꯛꯄꯗ ꯑꯩꯅ ꯅꯣꯡꯖꯥꯕꯤ ꯐꯤꯂꯝꯁꯤꯗ ꯊꯦꯡꯅꯔꯤꯕ ꯑꯥꯔꯇꯤꯁꯁꯤꯡꯁꯦ ꯌꯥꯝ ꯅꯨꯡꯉꯥꯏꯕ ꯍꯥꯏꯇꯥꯔꯦ ꯌꯥꯝꯅ ꯏꯆꯝ ꯆꯝꯅ ꯃꯈꯣꯏꯒꯤ ꯁꯤꯅ ꯍꯦꯜꯂꯤ ꯁꯤꯅ ꯍꯦꯟꯗꯦ ꯍꯥꯏꯕꯒꯤ ꯃꯣꯏꯗ ꯂꯩꯇꯕ ꯆꯥꯡ ꯑꯃꯗ ꯄꯨꯂꯞ ꯃꯥꯟꯅꯅ ꯈꯟꯕꯤꯔꯒ ꯑꯩꯕꯨꯁꯨ ꯁꯔꯨꯛ ꯌꯥꯕ ꯌꯥꯎꯍꯟꯕꯁꯦ ꯑꯩ ꯌꯥꯝꯅ ꯑꯩꯈꯣꯏ ꯃꯌꯥꯝꯕꯨ ꯊꯥꯒꯠꯆꯕ ꯐꯣꯡꯗꯣꯛꯆꯔꯤ ꯃꯇꯨꯡꯗꯁꯨ ꯍꯥꯏꯗꯤ ꯐꯤꯂꯝ ꯃꯊꯪ ꯃꯊꯪ ꯄꯨꯊꯣꯛꯄꯗ ꯑꯩꯕꯨꯁꯨ ꯁꯔꯨꯛ ꯌꯥꯕ ꯌꯥꯎꯍꯜꯂꯛꯀꯅꯤ ꯍꯥꯏꯅ ꯑꯩꯅꯁꯨ ꯈꯜꯂꯤ ꯃꯊꯪ ꯃꯊꯪ ꯑꯁꯣꯏꯉꯥꯝ ꯌꯥꯎꯗꯅ ꯃꯥꯏ ꯄꯥꯛꯃꯤꯟꯅꯁꯤ ꯍꯥꯏꯅ ꯍꯥꯏꯖꯔꯒ ꯑꯩ ꯃꯇꯥꯡꯁꯤꯗ Nang nalihog na niya. Ay, isa ka na lumagal. Ay, isa.